ꯉꯁꯤ ꯑꯌꯨꯛ ꯄꯨꯡ 8 ꯂꯣꯝ ꯇꯥꯕ ꯃꯇꯝꯗ ꯃꯣꯏꯔꯥꯡ ꯄꯨꯂꯤꯁ ꯁ꯭ꯇꯦꯁꯟꯒꯤ ꯃꯅꯨꯡ ꯆꯟꯅ ꯂꯩꯕ ꯑꯣꯛꯁꯨꯕꯨꯡ ꯇ꯭ꯔꯣꯡꯂꯥꯎꯕꯤ ꯃꯅꯥꯛꯀꯤ welcome two ꯃꯣꯏꯔꯥꯡ ꯊꯥꯕ ꯒꯦꯠ ꯃꯅꯥꯛꯇ IEDꯅꯤ ꯆꯤꯡꯅꯕ ꯄꯣꯠꯁꯛ ꯑꯃ ꯂꯩꯔꯝꯂꯦ꯫ ꯄꯨꯂꯤꯁ ꯑꯃꯗꯤ ꯑꯥꯔꯃꯤ ꯌꯥꯎꯅ ꯕꯣꯝ ꯑꯦꯛꯁꯄꯥꯔꯠꯀꯤ ꯀꯥꯡꯕꯨꯅ ꯌꯦꯡꯁꯤꯟꯕꯒꯤ ꯊꯕꯛ ꯆꯠꯊꯔꯤ꯫ ꯂꯝꯗꯝ ꯑꯁꯤꯗ ꯄꯦꯇ꯭ꯔꯣꯜ ꯑꯃꯗꯤ ꯗꯤꯖꯜ ꯊꯥꯎꯒꯤ ꯑꯋꯥꯕ ꯂꯩꯔꯔꯣꯏ꯫ ꯊꯥꯎ ꯊꯟꯅ ꯌꯥꯎꯕ ꯇꯦꯡꯀꯔ 277 ꯖꯤꯔꯤꯕꯥꯝꯗꯒꯤ ꯏꯝꯐꯥꯜ ꯇꯝꯅ ꯊꯣꯛꯂꯛꯄ ꯍꯧꯈ꯭ꯔꯦ꯫ ꯉꯁꯤ ꯅꯨꯃꯤꯗꯥꯡ ꯋꯥꯏꯔꯝ ꯏꯝꯐꯥꯜꯗ ꯊꯨꯡꯂꯒꯅꯤ꯫ Ministry of Housing and Urban Affairs, Government of India ꯑꯃꯗꯤ ꯃꯅꯤꯄꯨꯔ ꯂꯩꯉꯥꯛꯀꯤ ꯇꯥꯎꯟ ꯄ꯭ꯂꯥꯅꯤꯡ ꯗꯤꯄꯥꯔꯠꯃꯦꯟꯠ ꯑꯅꯤꯅ ꯈꯨꯠꯁꯝꯅꯗꯨꯅ Online Building Permission System in North Eastern State ꯍꯥꯏꯕ ꯍꯤꯔꯝꯗ ꯅꯣꯡꯃꯒꯤ ꯑꯣꯏꯕ ꯔꯤꯖꯅꯦꯜ ꯋꯥꯔꯛꯁꯣꯞ ꯑꯃ ꯏꯝꯐꯥꯜꯒꯤ ꯁꯤꯇꯤ ꯀꯟꯚꯦꯟꯁꯟ ꯍꯣꯜꯗ ꯆꯠꯊꯔꯤ꯫ ꯌꯨꯅꯤꯌꯟ ꯍꯣꯝ ꯃꯤꯅꯤꯁꯇꯔ ꯑꯃꯤꯠ ꯁꯥꯍ ꯅꯨꯃꯤꯠ ꯅꯤꯅꯤ ꯈꯣꯡꯆꯠꯇ ꯃꯊꯪ ꯊꯥꯒꯤ 3ꯗ ꯒꯨꯋꯥꯍꯥꯇꯤꯗ ꯊꯨꯡꯂꯔꯒꯅꯤ꯫ ꯈꯣꯡꯆꯠ ꯑꯗꯨꯗ ꯅꯣꯔꯊ ꯏꯁ꯭ꯠꯀꯤ ꯆꯤꯐ ꯃꯤꯅꯤꯁꯇꯔ ꯑꯃꯗꯤ ꯒꯚꯔꯅꯔꯁꯤꯡ ꯎꯅꯕꯒ ꯂꯣꯏꯅꯅ ꯆꯥꯎꯈꯠ ꯊꯧꯔꯥꯡ ꯌꯥꯎꯅ ꯁꯦꯀ꯭ꯌꯨꯔꯤꯇꯤ ꯔꯤꯚ꯭ꯌꯨ ꯇꯧꯒꯗꯧꯔꯤ꯫ ꯉꯔꯥꯡ ꯅꯨꯃꯤꯗꯥꯡ ꯆꯤꯅꯥꯒꯤ ꯌꯤꯃꯥ ꯁꯤꯇꯤꯗ ꯂꯩꯕ ꯒ꯭ꯌꯥꯁ ꯄ꯭ꯂꯥꯟꯠ ꯋꯥꯔꯛꯁꯣꯞ ꯑꯃ ꯃꯩ ꯆꯥꯛꯄꯒꯤ ꯊꯧꯗꯣꯛꯇ ꯃꯤꯑꯣꯏ 10 ꯂꯩꯈꯤꯗ꯭ꯔꯦ, ꯃꯥꯄꯟꯅ ꯑꯁꯣꯛ ꯑꯄꯟ ꯅꯪꯈ꯭ꯔꯦ꯫ ꯁꯣꯛꯂꯕꯁꯤꯡ ꯍꯣꯁꯄꯤꯇꯥꯜꯗ ꯂꯥꯏꯀꯠꯅꯔꯤ꯫ ꯑꯁꯤꯕ ꯃꯁꯤꯡ ꯍꯦꯟꯒꯠꯂꯛꯄ ꯌꯥꯅ ꯂꯩꯔꯤ꯫